ꯃꯤꯌꯥꯝꯒꯤ ꯃꯐꯝꯗ ꯈꯨꯔꯨꯝꯖꯔꯤ ꯉꯁꯤ ꯎꯗꯤꯜꯔꯣꯜꯒꯤ ꯊꯧꯔꯝꯗ ꯌꯥꯏꯔꯤꯄꯣꯛ ꯊꯝꯕꯥꯜꯅꯨ ꯍꯥꯏꯅ ꯃꯤꯡꯊꯣꯜꯂꯕ ꯋꯥꯔꯦꯡ ꯑꯁꯤ ꯄꯥꯊꯣꯛꯇꯨꯅ ꯇꯥꯍꯟꯖꯔꯤ ꯋꯥꯔꯦꯡ ꯑꯁꯤ ꯊꯝꯕꯥꯜꯅꯨ ꯅꯤꯡꯁꯤꯡꯃꯅ ꯍꯦꯟꯗꯥꯟꯅꯕ ꯆꯥꯌꯦꯡꯈꯨꯠꯅ 1834 ꯏꯪꯗ ꯄꯥꯡꯊꯣꯛꯈꯤꯕ ꯋꯥꯔꯦꯡ ꯍꯦꯟꯗꯥꯟꯅꯕ ꯆꯥꯌꯦꯡꯗ ꯑꯍꯥꯟꯕ ꯃꯅꯥ ꯐꯪꯈ꯭ꯔꯕ ꯋꯥꯔꯦꯡ ꯑꯃꯅꯤ ꯋꯥꯔꯦꯡ ꯑꯁꯤ ꯏꯪꯒ꯭ꯔꯥꯖꯤ ꯆꯍꯤꯔꯣꯜ 1834ꯒꯤ ꯁꯦꯞꯇꯦꯝꯕꯔ ꯊꯥꯒꯤ ꯅꯣꯡꯁꯤꯡ 2ꯗ ꯁꯤꯟꯗꯝꯁꯤ ꯁꯤꯈꯥꯂꯣꯡ ꯍꯥꯏꯔꯤꯕ ꯃꯦꯒꯥꯖꯤꯟ ꯑꯗꯨꯗ ꯐꯣꯡꯗꯣꯛꯈ꯭ꯔꯕ ꯋꯥꯔꯦꯡ ꯑꯃꯅꯤ ꯋꯥꯔꯦꯡ ꯑꯁꯤꯒꯤ ꯑꯏꯕ ꯅꯣꯡꯊꯣꯟꯕꯝ ꯀꯣꯃꯣꯜ ꯍꯧꯖꯤꯛ ꯄꯥꯊꯣꯛꯆꯔꯤ ꯌꯥꯏꯔꯤꯄꯣꯛ ꯊꯝꯕꯥꯜꯅꯨ ꯍꯥꯏꯅ ꯃꯤꯡꯊꯣꯜꯂꯕ ꯋꯥꯔꯦꯡ ꯑꯁꯤ ꯑꯋꯥꯡ ꯅꯣꯡꯄꯣꯛ ꯚꯥꯔꯠꯀꯤ ꯉꯝꯈꯩ ꯆꯤꯗꯥꯏꯗ ꯇꯣꯝꯊꯤꯟ ꯁꯥꯠꯄꯤ ꯂꯩꯔꯥꯡꯒꯨꯝ ꯃꯅꯤꯄꯨꯔ ꯃꯤꯇꯩ ꯁꯅꯥ ꯂꯩꯄꯥꯛꯅ ꯉꯥꯟꯊꯣꯏꯗꯨꯅ ꯂꯩꯔꯤꯕ ꯂꯝꯗꯝ ꯑꯁꯤꯒꯤ ꯃꯅꯨꯡ ꯆꯟꯅ ꯌꯥꯏꯔꯤꯄꯣꯛ ꯍꯥꯏꯔꯤꯕ ꯈꯨꯡꯒꯪ ꯑꯃꯗ ꯂꯨꯈ꯭ꯔꯥꯕꯤꯁꯤꯡꯗ ꯆꯜꯂꯕꯤ ꯁꯥꯅꯧꯖꯝ ꯆꯥꯎꯕꯤ ꯗꯦꯕꯤꯒꯤ ꯂꯥꯏꯔꯀꯣꯟꯗ ꯅꯤꯡꯉꯣꯜ ꯑꯃ ꯄꯣꯛꯈꯤ ꯅꯤꯡꯉꯣꯜ ꯑꯗꯨꯒꯤ ꯀꯣꯂꯣꯏ ꯃꯤꯡꯂꯦꯟꯗꯤ ꯊꯝꯕꯥꯜ ꯂꯩꯔꯥꯡꯒ ꯄꯥꯡꯈꯛꯂꯕꯤ ꯊꯝꯕꯥꯜꯅꯨ ꯍꯥꯏꯅ ꯀꯧꯔꯝꯃꯤ ꯊꯝꯕꯥꯜꯅꯨꯒꯤ ꯄꯨꯟꯁꯤ ꯑꯁꯤ ꯊꯣꯏꯗꯣꯛꯅ ꯄꯨꯛꯅꯤꯡ ꯅꯨꯡꯁꯤꯅꯤꯡꯉꯥꯏꯅꯤ ꯃꯍꯥꯛꯁꯦ ꯑꯥꯔ ꯍꯦꯟꯔꯤꯛꯀꯤ ꯗꯦꯐꯣꯗꯤꯜꯁ ꯂꯩꯔꯥꯡꯒꯨꯝ ꯀꯣꯔꯧꯅ ꯀꯣꯛꯇꯣꯟ ꯂꯣꯝꯗ꯭ꯔꯤꯉꯩ ꯃꯃꯥꯡꯗ ꯉꯟꯅ ꯄꯨꯟꯁꯤ ꯇꯦꯝꯈ꯭ꯔꯕꯤꯅꯤ ꯀꯕꯤ ꯑꯁꯤꯒꯤ ꯋꯥꯍꯩꯗ Fire daffodils we weep to see you haste away so soon as yet the early rising sun has not attained his noon toibamasung thambalnu ase mahakki punsina loikhiduna maranai sijaramba taramlabadi mahakki ming ase taibang kananasu khanglam loidabane adubu mahakti miyamgi yaifanaba amasung kananabagidamagta masagi oijaba thadoktuna yaibi thawai kathokrabi nujane maramdi miyamgidamakta yaibi kathoklaba miyoi adudi miyamna mabu sonagani amasung sida mingkai phangani masi uya kanglairol singna khudamne maramdi dodisi munina Bitrasur kauba hingchaba ado hatpagi matangda layam khibikti yaifagani hairabadi aigi yaibi kathoksare haiduna masa mathomtana sidoksaki mahaki asiba hakchang adugi saru aduna braja saraga Bitrasurbu hatki amasung layam singi yaifaba oiki adugumna Manipurda Singlen Nongdren Khomba Gambir Singo Chatra Nipanga Unmanga Shon Adwaida Ningthawaina Palingada Wangoi Turelgi Tingel Achauba Ado Kaiduna Ising Isaubadagi Leipak Miam Yamna Awabada Tarame Kairiba Tingel Ado Miamna Tingnanaba Hanna Hotnabada Yakiramde Ningthauna Peba Maisau Kaukhattuna Yanghanbada Mingi Aroibada Nuna Mamai Tabi Nuja Ama Wangbren Khana Chaubada Iratuna Thawai Haksang Katpangam Labadi Tingel Tingba Yagani Hairame Asigum Laba Lepaki Awabado Oknabagi Damak Masana Yana Nungsiraba Mama Maupa Mataroi Kibi amasung sana thoiba nuja magi muhon busu thadok lamduna yaibi thawai kathokhi maram asidagi thambalnu tasengna maraibak mafaruk puningbi nuja amani haina haibada haimanba thokloi mama ibemana masanu pibu nungsibadagi tingel tingba chakhiganu hairakpagi thambalnugi paukhumda asumna phangi madudi ima wakhalado onari
ꯑꯩ ꯑꯃ ꯁꯤꯕ ꯇꯥꯔꯕꯗ ꯀꯞꯀꯗꯕꯁꯦ ꯏꯃꯥ ꯅꯇꯣꯝꯇꯅꯤ꯫ ꯀꯔꯤꯒꯨꯝꯕ ꯊꯤꯡꯉꯦꯜ ꯑꯁꯤꯅ ꯊꯤꯡꯕ ꯉꯝꯗꯗꯨꯅ ꯂꯩꯄꯥꯛꯀꯤ ꯃꯆꯥ ꯆꯥꯝꯅ ꯁꯤꯕ ꯊꯣꯛꯂꯕꯗꯤ ꯃꯃꯥ ꯂꯤꯁꯤꯡ ꯂꯤꯁꯤꯡꯅ ꯀꯞꯂꯣꯏꯗ꯭ꯔꯅꯤ? ꯑꯃꯨꯛꯁꯨ ꯈꯟꯗꯨꯅ ꯌꯦꯡꯁꯤ ꯁꯦꯂꯨꯡꯕ ꯄ꯭ꯔꯅꯥꯝ ꯁꯤꯡꯍꯅ ꯍꯥꯏꯈꯤꯕ ꯅꯪꯒꯤ ꯍꯧꯖꯤꯛꯁꯨ ꯃꯇꯝ ꯂꯩꯔꯤ꯫ ꯅꯪ ꯑꯩꯒꯤ ꯇꯥꯂꯣꯏ ꯑꯣꯏꯕ ꯌꯥꯔꯕꯗꯤ ꯅꯊ꯭ꯋꯥꯏ ꯀꯟꯕꯤꯒꯦ꯫ ꯋꯥꯐꯝꯁꯤꯗ ꯊꯝꯕꯥꯜꯅꯨꯅ ꯍꯥꯏꯈꯤ, ꯅꯍꯥꯛꯀꯤ ꯇꯥꯂꯣꯏ ꯑꯣꯏꯕꯒꯤ ꯋꯥꯐꯝꯗꯨꯗꯤ ꯌꯥꯝꯅ ꯑꯔꯥꯏꯕꯅꯤ, ꯑꯗꯨꯒ ꯂꯩꯄꯥꯛ ꯃꯤꯌꯥꯝꯅ ꯑꯋꯥꯕ ꯇꯥꯔꯤꯕ ꯑꯁꯤꯕꯨ ꯍꯥꯟꯅ ꯀꯟꯈꯤꯁꯤ꯫ ꯃꯔꯝꯁꯤꯗꯒꯤ ꯊꯝꯕꯥꯜꯅꯨꯗꯤ ꯃꯤꯌꯥꯝꯕꯨ ꯅꯤꯡꯕꯤ, ꯑꯣꯏꯖ ꯊꯥꯗꯣꯛꯂꯕꯤ, ꯌꯥꯏꯕꯤ ꯊꯋꯥꯏ ꯀꯠꯊꯣꯛꯄ ꯉꯝꯂꯕꯤ ꯃꯥꯂꯦꯝꯗ ꯑꯇꯥꯡꯕꯤ ꯅꯨꯖꯥ ꯑꯃꯅꯤ꯫ ꯃꯍꯥꯛꯄꯨ ꯑꯩꯈꯣꯏ ꯈꯨꯗꯤꯡꯃꯛꯅ ꯏꯔꯥꯠꯄ ꯑꯃꯁꯨꯡ ꯅꯤꯡꯁꯤꯡꯕꯒꯤ ꯃꯇꯤꯛ ꯆꯥꯔꯕꯤ ꯑꯃꯅꯤ꯫ ꯑꯗꯨꯕꯨ ꯑꯋꯥꯕꯗꯤ ꯃꯍꯥꯛꯄꯨ ꯑꯩꯈꯣꯏꯅ ꯅꯤꯡꯁꯤꯡꯕꯤꯗ꯭ꯔꯦ, ꯑꯀꯥꯎꯕꯒꯤ ꯏꯔꯣꯜꯅꯨꯡꯗ ꯊꯥꯗꯕꯤꯔꯦ ꯑꯃꯁꯨꯡ ꯃꯤꯒꯤ ꯑꯗꯨꯇꯕꯨ ꯅꯤꯡꯁꯤꯡꯂꯤ, ꯏꯔꯥꯠꯂꯤ, ꯁꯣꯟꯅꯔꯦ꯫ ꯃꯁꯤ ꯈꯜꯂꯨꯕꯗ ꯊꯃꯣꯏ ꯌꯥꯝꯅ ꯅꯨꯡꯉꯥꯏꯇꯕꯒꯤ ꯃꯁꯛꯅꯤ꯫ ꯃꯇꯥꯡ ꯑꯁꯤꯗ ꯁꯩꯔꯦꯡꯕ ꯑꯃꯒꯤ ꯁꯩꯔꯦꯡ ꯋꯥꯍꯩ ꯄꯔꯦꯡ ꯈꯔ ꯅꯤꯡꯁꯤꯡꯗꯕ ꯉꯝꯖꯗꯦ꯫ ꯏꯁ ꯊꯋꯥꯏꯁꯤ ꯄ꯭ꯔꯣꯛ ꯄ꯭ꯔꯣꯛ ꯆꯥꯛꯏ, ꯀꯔꯤꯃꯠꯇ ꯂꯩꯇꯕꯅꯤꯅꯦ ꯃꯤꯇꯩꯒꯤ ꯀꯔꯤꯃꯠꯇ ꯂꯩꯇꯦ ꯍꯥꯏꯅ ꯁꯩꯔꯥꯡꯕꯅ ꯍꯥꯏꯔꯤꯕ ꯑꯁꯤ ꯇꯁꯦꯡꯕꯃꯛꯇꯤ ꯁꯨꯛꯂꯩ ꯂꯩꯇꯦ ꯍꯥꯏꯕ ꯅꯠꯇꯦ꯫ ꯂꯩꯔꯤꯕ ꯄꯣꯠ ꯑꯗꯨꯗꯤ ꯁꯤꯖꯤꯟꯅꯗꯗꯨꯅ ꯑꯇꯣꯞꯄꯒꯤ ꯄꯣꯠ ꯁꯤꯖꯤꯟꯅꯕꯗꯨꯗ ꯊꯃꯣꯏ ꯁꯣꯛꯇꯨꯅ ꯍꯥꯏꯕ ꯋꯥꯐꯝꯅꯤ꯫ ꯃꯔꯝꯗꯨꯅ ꯑꯩꯈꯣꯏ ꯏꯁꯥꯒꯤ ꯄꯣꯠꯁꯤꯡ ꯑꯗꯨꯕꯨ ꯀꯥꯎꯐꯗꯦ, ꯊꯝꯕꯥꯜꯅꯨꯕꯨ ꯅꯤꯡꯁꯤꯡꯂꯁꯤ꯫ ꯃꯇꯥꯡ ꯑꯁꯤꯗ ꯌꯥꯏꯔꯤꯄꯣꯛ ꯊꯝꯕꯥꯜꯅꯨ ꯍꯥꯏꯅ ꯃꯤꯡꯊꯣꯜꯂꯕ ꯋꯥꯔꯦꯡ ꯑꯁꯤ ꯄꯥꯊꯣꯛꯆꯕ ꯂꯣꯏꯖꯔꯦ꯫ ꯋꯥꯔꯦꯡ ꯑꯁꯤꯕꯨ ꯄꯥꯊꯣꯛꯇꯨꯅ ꯇꯥꯍꯟꯖꯔꯤꯕ ꯅꯣꯡꯊꯣꯟꯕꯝ ꯀꯃꯜ꯫